ꯍꯦꯜꯂꯣ ꯃꯌꯥꯝ, ꯉꯁꯤꯗꯤ ꯆꯥꯕꯒꯤ ꯑꯣꯏꯅ ꯇꯧꯖꯔꯦ. ꯆꯥꯛ ꯂꯩꯔꯦ, ꯀꯣꯟꯅꯕꯩ ꯇꯣꯅꯤꯡꯈꯣꯛ, ꯀꯣꯕꯤ ꯑꯃ, ꯑꯗꯨ ꯉꯥ ꯊꯣꯡꯕ ꯑꯃ, ꯌꯣꯡꯆꯥꯛꯀ ꯁꯖꯅꯥꯒ ꯏꯔꯣꯟꯕ ꯑꯃ. ꯑꯗꯨꯗꯤ ꯆꯥꯕ ꯍꯧꯖꯔꯒꯦ. ꯍꯥꯎ. Hả? Xin khổ lắm à. 고기가 토니ꯡꯈꯣꯛꯒ 이런거 꽃 짜ꯕꯗꯤ ꯌꯥꯝ ꯍꯥꯎꯕꯅꯦ. ꯃꯌꯥꯝꯁꯨ ꯆꯥꯕꯤꯌꯨ. ꯌꯦꯡꯉꯨ ꯆꯥꯅ ꯍꯥꯎꯕꯅꯦ ꯌꯥꯝꯅ. ꯌꯣꯡꯆꯥꯛ. 하. ꯆꯥꯕꯒꯤ ꯃꯨꯛꯕꯥꯡ ꯁꯦꯝꯕ ꯀꯥꯏꯁꯦ ꯌꯥꯝꯅ ꯋꯥꯏꯍꯦ. ꯑꯗꯣ ꯃꯌꯥꯝ ꯄꯨꯝꯅꯃꯛꯅ ꯑꯩ ꯁꯨꯃꯥꯏꯅ ꯍꯥꯎꯅ ꯆꯥꯅꯤꯡꯉꯗꯤ ꯋꯥꯔꯁꯨ ꯋꯥꯅ ꯆꯥꯕꯤꯌꯨ. ꯍꯥꯎꯔꯦ. ꯃꯌꯥꯝ ꯑꯩꯒꯤ ꯚꯤꯗꯤꯑꯣꯁꯦ ꯏꯟꯀꯝꯄ꯭ꯂꯤꯠ ꯑꯣꯏꯔꯦ. ꯃꯤ ꯂꯥꯛꯁꯟꯗꯅ ꯅꯝꯕ ꯉꯝꯍꯧꯗꯔꯦ. ꯑꯗꯣ ꯅꯨꯡꯉꯥꯏꯕꯤꯔꯗꯤ ꯂꯥꯏꯛ ꯁꯕꯁꯀ꯭ꯔꯥꯏꯕ ꯇꯧꯁꯟꯕꯤꯔꯝꯃꯣ. ꯃꯊꯪꯗ ꯑꯃꯨꯛ ꯊꯦꯡꯅꯔꯁꯤ. ꯕꯥꯏ.